ꯍꯧꯈꯤꯕ ꯑꯍꯤꯡ ꯅꯣꯡꯌꯥꯏ ꯄꯨꯡ 1ꯗꯒꯤ ꯍꯧꯈ꯭ꯔꯕ ꯗꯤꯁꯦꯝꯕꯔ 10 ꯑꯃꯁꯨꯡ 11ꯒꯤ ꯂꯣꯟꯅꯕ ꯑꯌꯨꯛ ꯄꯨꯡ 3 ꯐꯥꯎꯕ ꯆꯠꯊꯒꯗꯕ ꯁꯤꯟꯊꯥ ꯂꯦꯞꯄꯒꯤ ꯈꯣꯡꯖꯪ ꯑꯁꯤ ꯃꯄꯨꯡ ꯐꯥꯍꯟꯗꯨꯅ ꯑꯋꯥꯡ ꯅꯣꯡꯄꯣꯛ ꯂꯝꯗꯝꯗ ꯁꯤꯇꯤꯖꯦꯟꯁꯤꯞ ꯑꯃꯦꯟꯃꯦꯟ ꯕꯤꯜ 2019 ꯆꯠꯅꯕ ꯌꯥꯔꯣꯏ ꯍꯥꯏꯕꯗꯨ ꯎꯠꯁꯤ ꯍꯥꯏꯅ Manipur People Against Citizenship Amendment Bill, ꯃꯦꯟꯄꯦꯛꯀꯤ convener ꯌꯨꯝꯅꯥꯝꯆꯥ ꯗꯤꯂꯤꯞ ꯀꯨꯃꯥꯔꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯁꯤꯟꯊꯥ ꯂꯦꯞꯄ ꯈꯣꯡꯖꯪꯒꯤ ꯃꯅꯨꯡꯗ ꯃꯍꯩ ꯂꯣꯏꯁꯪ ꯄꯨꯝꯕꯁꯨ ꯂꯦꯞꯄꯤꯌꯨ, ꯑꯦꯛꯖꯥꯝ, ꯏꯟꯇꯔꯚ꯭ꯌꯨ ꯑꯃꯗꯤ ꯐꯪꯁꯟ, ꯏꯁꯩ ꯅꯣꯡꯃꯥꯏ ꯄꯨꯝꯅꯃꯛ ꯂꯦꯞꯄꯤꯌꯨ꯫ ꯇꯉꯥꯏ ꯐꯗꯅ ꯑꯅꯥ ꯑꯌꯦꯛ, ꯃꯦꯗꯤꯀꯦꯜꯒ ꯃꯔꯤ ꯂꯩꯅꯕꯁꯤꯡ, ꯃꯦꯗꯤꯌꯥꯒꯤ ꯃꯊꯧ ꯇꯧꯔꯤꯕ ꯑꯣꯐꯤꯁꯤꯌꯦꯜꯁꯤꯡ, power department, water supply, fire ꯁꯥꯔꯚꯤꯁꯅꯆꯤꯡꯕ essential ꯁꯥꯔꯚꯤꯁꯀꯤ ꯃꯅꯨꯡ ꯆꯟꯕꯁꯤꯡꯗꯤ ꯁꯤꯟꯊꯥ ꯂꯦꯞꯄꯒꯤ ꯈꯣꯡꯖꯪ ꯑꯁꯤꯗ ꯀꯣꯟꯁꯤꯜꯂꯣꯏ꯫ ꯃꯤꯌꯥꯝꯒꯤ ꯑꯋꯥꯕ ꯑꯃꯗꯤ ꯃꯥꯡꯖꯕ ꯄꯨꯝꯅꯃꯛ ꯃꯦꯟꯄꯦꯛꯅ ꯈꯪꯏ꯫ ꯑꯗꯨꯕꯨ ꯒꯣꯔꯃꯦꯟꯅ ꯃꯇꯝ ꯆꯥꯅ ꯃꯤꯌꯥꯝꯒꯤ ꯈꯣꯜꯂꯥꯎ ꯑꯁꯤ ꯇꯥꯕꯤꯗꯕ ꯂꯣꯏꯅꯅ ꯈꯣꯡꯍꯧ ꯊꯤꯅ ꯋꯥꯈꯜ ꯇꯥꯃꯤꯟꯅꯔꯛꯄꯅ ꯃꯤꯌꯥꯝꯒꯤ ꯑꯄꯨꯟꯕ ꯈꯣꯜꯂꯥꯎ ꯑꯁꯦ ꯁꯦꯟꯇ꯭ꯔꯦꯜ ꯒꯣꯔꯃꯦꯟꯒꯤ ꯅꯥꯀꯣꯡꯗ ꯌꯩꯍꯟꯗꯕ ꯌꯥꯗꯕꯗꯒꯤ ꯑꯁꯤꯒꯨꯝꯕ ꯐꯤꯔꯦꯞ ꯑꯁꯦ ꯃꯦꯟꯄꯦꯛꯅ ꯂꯧꯔꯛꯄꯅꯤ꯫ ꯃꯁꯤ ꯄꯨꯝꯅꯃꯛ ꯃꯅꯤꯄꯨꯔ ꯒꯣꯔꯃꯦꯟ ꯑꯃꯗꯤ ꯃꯅꯥ ꯇꯥꯁꯤꯟꯅꯗ꯭ꯔꯕ ꯏꯟꯗꯤꯌꯥ ꯒꯣꯔꯃꯦꯟꯅ ꯑꯣꯏꯍꯜꯂꯛꯄꯅꯤ꯫ ꯑꯐ ꯐꯠꯇ ꯄꯨꯝꯕꯒꯤ ꯔꯦꯁꯄꯣꯟꯁꯤꯕꯤꯂꯤꯇꯤ ꯂꯩꯉꯥꯛꯅ ꯄꯨꯒꯗꯕꯅꯤ꯫ ꯅꯤꯡꯁꯤꯡꯕ ꯌꯥꯏ, ꯍꯧꯈꯤꯕ ꯖꯅꯋꯥꯔꯤꯗꯒꯤ ꯂꯣꯛ ꯁꯚꯥꯅ ꯄꯥꯁ ꯇꯧꯔꯒ ꯃꯅꯤꯄꯨꯔ ꯃꯤꯌꯥꯝ ꯑꯃꯗꯤ ꯅꯣꯔꯠ ꯏꯁꯀꯤ ꯃꯤꯌꯥꯝꯅ ꯑꯀꯟꯕ ꯏꯍꯧ ꯀꯌꯥ ꯆꯪꯁꯤꯟꯕꯗꯒꯤ ꯔꯥꯖ꯭ꯌ ꯁꯚꯥꯗ ꯄꯨꯊꯣꯛꯄ ꯉꯝꯗꯅ ꯇꯣꯛꯈ꯭ꯔꯕꯅꯤ꯫ ꯑꯅꯧꯕ ꯅꯔꯦꯟꯗ꯭ꯔ ꯃꯣꯗꯤꯒꯤ NDA government ꯂꯥꯛꯄꯒ ꯂꯣꯏꯅꯅ ꯑꯃꯨꯛ ꯍꯟꯅ ꯄꯥꯔꯂꯥꯃꯦꯟꯠꯇ ꯄꯨꯊꯣꯛꯂꯒ ꯁꯣꯏꯗꯅ ꯄꯥꯁ ꯇꯧꯅꯕ ꯍꯣꯠꯅꯔꯛꯂꯤꯕ ꯑꯁꯤ ꯌꯥꯔꯣꯏ ꯍꯥꯏꯗꯨꯅ ꯃꯤꯌꯥꯝꯅ ꯃꯈꯜ ꯃꯈꯥ ꯀꯌꯥꯒꯤ ꯈꯣꯡꯖꯪ ꯆꯪꯁꯤꯜꯂꯤ꯫ ꯍꯧꯈꯤꯕ ꯊꯥ 10ꯃꯨꯛ ꯑꯁꯤ ꯁꯦꯟꯇ꯭ꯔꯦꯜ ꯒꯣꯔꯃꯦꯟꯒꯤ ꯊꯧꯖꯥꯜ ꯉꯥꯏꯗꯨꯅ ꯃꯅꯤꯄꯨꯔ ꯒꯣꯔꯃꯦꯟꯁꯨ ꯄꯪꯁꯤꯟꯅꯗꯨꯅ ꯂꯩꯔꯛꯈꯤꯕꯅꯤ ꯍꯥꯏꯅꯁꯨ ꯃꯈꯥ ꯇꯥꯔꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣ ꯌꯦꯡꯕꯤꯔꯤꯕ ꯈꯨꯗꯤꯡꯃꯛꯄꯨ ꯊꯥꯒꯠꯆꯔꯤ꯫